أعوذ بالله من الشيطان الرجيم. بسم الله الرحمن الرحيم. بل قالوا إنا وجدنا آباءنا على أمة وإنا على آثارهم مهتدون. ꯑꯥꯌꯠ ꯅꯝꯕꯔ 22ꯗꯩꯅꯤꯀꯣ꯫ ꯅꯠꯇꯦ, ꯃꯈꯣꯏꯅ ꯍꯥꯏ, ꯇꯁꯦꯡꯅꯃꯛ ꯑꯩꯈꯣꯏꯅ ꯐꯪꯈꯤ ꯑꯩꯈꯣꯏꯒꯤ ꯏꯄꯥꯁꯤꯡꯕꯨ ꯙꯔꯃ ꯑꯃꯗ, ꯑꯗꯨꯅ ꯇꯁꯦꯡꯅꯃꯛ ꯑꯩꯈꯣꯏꯅ ꯃꯈꯣꯏꯒꯤ ꯈꯣꯡꯒꯨꯜꯁꯤꯡꯗ ꯂꯝꯖꯤꯡꯗꯨꯅ ꯆꯠꯆꯕꯅꯤ꯫ ꯑꯩꯈꯣꯏ ꯏꯄꯥ ꯏꯄꯨꯅ ꯇꯧꯔꯝꯕꯩꯅꯤ ꯑꯩꯈꯣꯏ ꯆꯠꯂꯤꯁꯤ, ꯃꯈꯣꯏꯅ ꯍꯥꯏꯕꯗꯣ ꯍꯧꯖꯤꯛꯁꯨ꯫ ꯂꯥꯏꯔꯤꯛ ꯑꯃ ꯀꯔꯝ ꯐꯖꯅ ꯃꯥꯡꯖꯧ ꯆꯦꯠꯅ ꯌꯥꯅꯗꯅ ꯆꯠꯄ ꯅꯠꯇꯦ, ꯑꯗꯩ ꯑꯩꯈꯣꯏ ꯆꯠꯂꯤꯕꯗꯨ ꯋꯥꯈꯜꯅ ꯁꯥꯒꯠꯂꯒ ꯆꯠꯂꯤꯕꯅꯤ꯫ ꯋꯥꯈꯜꯅ ꯆꯠꯂꯤꯅꯦꯅ ꯍꯥꯏꯈ꯭ꯔꯤꯕꯗꯨ ꯃꯊꯛꯇ꯫ ꯑꯗꯨꯗꯨ ꯄꯨꯝꯅꯃꯛꯇꯣ ꯑꯗꯨꯗꯣ ꯍꯥꯏ ꯃꯇꯝꯗ ꯃꯈꯣꯏꯅ ꯍꯥꯏꯔꯤꯕ ꯋꯥꯁꯦ, ꯑꯀꯣꯟꯕꯗ ꯍꯥꯏꯔꯤꯕ ꯋꯥꯁꯦ, ꯑꯩꯈꯣꯏꯅ ꯆꯠꯂꯤꯁꯤ ꯏꯄꯥ ꯏꯄꯨꯅ ꯇꯧꯔꯝꯕꯗꯨꯅꯤ ꯆꯠꯂꯤꯁꯦꯅ ꯍꯥꯏꯕꯁꯤꯅ ꯋꯥꯐꯝ ꯑꯣꯏꯈꯤꯕ꯫ ꯑꯇꯩ ꯃꯈꯣꯏ ꯕꯍꯥꯅꯥ ꯃꯌꯥꯝꯗꯣ ꯍꯦꯛꯇ ꯌꯥꯎꯗ꯭ꯔꯦ꯫ ꯃꯣꯏ ꯕꯍꯥꯅꯥ ꯃꯔꯩ ꯃꯔꯥꯡ ꯑꯣꯏꯅ ꯈꯨꯝꯃꯤꯕ ꯄꯥꯎꯈꯨꯝ ꯃꯌꯥꯝꯗꯣ ꯀꯩꯁꯨ ꯅꯠꯇꯦꯕ꯫ ꯑꯔꯣꯏꯕ ꯄꯥꯎꯈꯨꯝꯁꯤ ꯃꯣꯏ ꯀꯔꯤ ꯑꯣꯏꯈꯤꯗꯒꯦ ꯍꯥꯏꯕꯗ ꯏꯄꯥ ꯏꯄꯨꯅ ꯇꯧꯔꯝꯕ ꯆꯠꯂꯤꯅꯤ ꯍꯥꯏꯕꯁꯦ꯫ ꯑꯩꯈꯣꯏ ꯍꯧꯖꯤꯛꯁꯨ ꯇꯧꯏ꯫ ꯃꯈꯣꯏꯅ ꯇꯧꯔꯝꯕ ꯃꯈꯣꯏ ꯈꯣꯡꯒꯨꯜꯅꯤꯅ ꯑꯩꯈꯣꯏꯁꯤ ꯍꯤꯗꯥꯌꯠ ꯐꯪꯉꯤꯅꯤ ꯍꯥꯏꯔꯦ꯫ ꯃꯈꯣꯏꯅ ꯆꯠꯂꯝꯕꯗꯨ ꯆꯠꯇꯅ ꯑꯩꯈꯣꯏ ꯆꯨꯝꯅ ꯆꯠꯂꯤꯃꯦꯅ꯫ ꯑꯁꯨꯝꯅ ꯑꯩꯈꯣꯏꯅ ꯊꯥꯈꯤꯕ ꯂꯩꯇꯦ ꯅꯪꯒꯤ ꯃꯥꯡꯗ ꯀꯅꯥꯒꯨꯝꯕ ꯆꯦꯛꯁꯤꯟꯋꯥ ꯍꯥꯏꯕ ꯑꯃꯠꯇ ꯁꯍꯔ ꯑꯃꯠꯇꯗ꯫ ꯃꯗꯨꯗ ꯁꯍꯔꯗꯨꯒꯤ ꯅꯨꯡꯉꯥꯏ ꯌꯥꯏꯐꯕꯁꯤꯡꯗꯨꯅ ꯑꯁꯨꯝꯅ ꯍꯥꯏꯈꯤꯗꯕ, ꯇꯁꯦꯡꯅꯃꯛ ꯑꯩꯈꯣꯏꯅ ꯐꯪꯈꯤ ꯑꯩꯈꯣꯏꯒꯤ ꯏꯄꯥꯁꯤꯡꯕꯨ ꯙꯔꯃ ꯑꯃꯗ꯫ ꯑꯗꯨꯅ ꯇꯁꯦꯡꯅꯃꯛ ꯑꯩꯈꯣꯏꯅ ꯃꯈꯣꯏꯒꯤ ꯈꯣꯡꯒꯨꯜꯁꯤꯡꯗ ꯇꯨꯡ ꯏꯟꯖꯕꯅꯤ꯫ ꯃꯈꯣꯏ ꯃꯨꯛꯇꯗꯤ ꯑꯣꯏꯔꯤꯅꯦꯕ, ꯃꯨꯛꯇꯗꯨꯅ ꯃꯈꯣꯏ ꯃꯨꯛꯇꯗꯤ ꯑꯣꯏꯔꯤꯅꯦ꯫ ꯁꯍꯔ ꯈꯨꯗꯤꯡꯃꯛꯇ ꯌꯥꯏꯐꯕꯁꯤꯡꯗꯨꯅ ꯍꯥꯏꯈꯤꯑꯕ, ꯑꯩꯈꯣꯏ ꯏꯄꯥ ꯏꯄꯨꯅ ꯆꯠꯇꯅ ꯑꯆꯨꯝꯕ ꯑꯃ ꯄꯥꯏꯗꯅ ꯙꯔꯃ ꯂꯩꯔꯝꯃꯤꯁꯦ, ꯁꯤꯗ ꯆꯨꯝꯅ ꯑꯗꯨꯝ ꯆꯠꯆꯔꯒꯦꯅ ꯍꯥꯏꯕꯗꯣ ꯍꯧꯖꯤꯛꯁꯨ ꯍꯥꯏꯗꯅ꯫ ꯁꯤ ꯀꯌꯥꯃꯠ ꯐꯥꯎ ꯑꯗꯨꯝ ꯍꯥꯏꯕ ꯒ꯭ꯔꯨꯞ ꯂꯩꯗꯧꯔꯤꯅꯤ꯫ ꯑꯗꯨ ꯄꯥꯎꯈꯨꯝꯗꯨꯅꯗꯤ ꯀꯔꯤ ꯍꯥꯏ? ꯑꯗꯨ ꯃꯈꯥꯗꯤ꯫ ꯍꯥꯏꯈꯤꯕꯅꯤ ꯆꯦꯛꯁꯤꯟꯋꯥ ꯍꯥꯏꯕ ꯈꯨꯗꯤꯡꯃꯛꯅ, ꯔꯁꯨꯜ ꯈꯨꯗꯤꯡꯃꯛꯅ, ꯑꯩꯅ ꯄꯨꯔꯛꯂꯕꯁꯨ ꯅꯈꯣꯏꯗ ꯍꯦꯟꯅ ꯐꯕ ꯂꯝꯖꯤꯡ ꯑꯃ ꯅꯈꯣꯏꯅ ꯅꯄꯥꯁꯤꯡꯕꯨ ꯐꯪꯈꯤꯕ ꯑꯗꯨꯗꯒꯤ꯫ ꯑꯗꯩ ꯍꯦꯟꯅ ꯐꯕ ꯂꯝꯕꯤ ꯑꯃ ꯑꯩꯅ ꯍꯥꯏꯗꯅ ꯑꯗꯨ ꯍꯦꯟꯅ ꯐꯩꯌꯦ, ꯆꯨꯝꯃꯤ, ꯑꯗꯨ ꯆꯠꯀꯗꯕꯅꯤꯅ꯫ ꯍꯥꯏꯔꯁꯨ ꯑꯩꯈꯣꯏ ꯑꯗꯨꯝ ꯑꯔꯥꯟꯕ ꯑꯗꯨꯝ ꯆꯠꯇ ꯂꯩꯒꯗ꯭ꯔꯥ ꯍꯥꯏꯅ ꯅꯕꯤꯗꯨꯅ ꯍꯥꯏ꯫ ꯃꯈꯣꯏꯅ ꯍꯥꯏꯈꯤ, "ꯇꯁꯦꯡꯅꯃꯛ ꯑꯩꯈꯣꯏ ꯃꯗꯨꯒ ꯂꯣꯏꯅꯅ ꯅꯪꯕꯨ ꯊꯥꯗꯔꯛꯂꯤꯕꯗꯨ ꯊꯥꯖꯗꯦ"꯫ ꯍꯥꯏꯅ ꯑꯩꯈꯣꯏꯅ ꯆꯠꯂꯤꯕ ꯅꯄꯥ ꯅꯄꯨꯒꯤꯅꯦ, ꯏꯄꯥ ꯏꯄꯨꯒꯤꯅꯦ ꯆꯠꯂꯤꯁꯤ ꯁꯣꯏꯔꯦꯅꯦꯍꯦ, ꯀꯨꯔꯥꯟꯗꯗꯤ ꯁꯤ ꯍꯥꯏꯔꯤꯅꯦ ꯍꯥꯏꯕ ꯀꯥꯟꯗ, "ꯏꯁ, ꯀꯃꯥꯏꯅ ꯁꯣꯏꯗꯧꯔꯕ? ꯀꯗꯥꯏ ꯊꯥꯖꯗꯦ ꯅꯪꯒꯤ ꯑꯥꯔꯊꯗꯣꯅ" ꯍꯥꯏꯗ꯭ꯔꯣ? "ꯅꯪꯒꯤ ꯀꯨꯔꯥꯟꯗꯨ ꯊꯥꯖꯗꯦ, ꯅꯪꯒꯤ ꯑꯌꯥꯠꯇꯨ꯫ ꯍꯥꯟꯅꯗꯒꯤ ꯃꯤ ꯁꯤ ꯁꯦꯝꯗ ꯂꯣꯏꯔꯕꯁꯦꯅ"꯫ ꯑꯗꯨꯃꯥꯏꯅ ꯍꯧꯖꯤꯛꯁꯨ ꯑꯗꯨꯝ ꯍꯥꯏꯗꯅ꯫ ꯑꯗꯨꯅ ꯑꯩꯈꯣꯏꯅ, ꯍꯥꯏꯗꯤ ꯑꯜꯂꯥꯍꯅ ꯂꯃꯟ ꯂꯧꯈꯤ ꯃꯈꯣꯏꯗ, ꯌꯦꯡꯉꯨ ꯀꯔꯤ ꯄꯣꯠꯂꯣꯏ ꯑꯣꯏꯈꯤꯕꯒꯦ ꯍꯥꯏꯕꯗꯨ ꯌꯥꯈꯤꯗꯕꯁꯤꯡꯗꯨꯒꯤ꯫ ꯂꯤꯌꯨ, ꯑꯣ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯏꯕ꯭ꯔꯥꯍꯤꯝꯅ ꯍꯥꯏꯈꯤꯕꯗꯨ ꯃꯥꯒꯤ ꯃꯄꯥ ꯑꯃꯗꯤ ꯃꯥꯒꯤ ꯃꯤꯁꯤꯡꯗ, "ꯇꯁꯦꯡꯅꯃꯛ ꯑꯩꯅ ꯃꯔꯤ ꯊꯥꯗꯠꯆꯔꯕꯅꯤ ꯅꯈꯣꯏꯅ ꯂꯥꯠꯂꯤꯕ ꯑꯗꯨꯗꯒꯤ꯫ ꯑꯩꯕꯨ ꯁꯦꯝꯕꯤꯈꯤꯕ ꯃꯍꯥꯛꯇꯨ ꯅꯠꯇꯅ, ꯇꯁꯦꯡꯅꯃꯛ ꯃꯥꯅ ꯂꯝꯖꯤꯡꯕꯤꯒꯅꯤ ꯑꯩꯕꯨ"꯫ ꯑꯜꯂꯥꯍꯅ ꯂꯝꯖꯤꯡꯕꯤꯒꯅꯤ꯫ ꯗꯨꯅꯤꯌꯥꯒꯤ ꯑꯣꯏꯔꯣ, ꯑꯥꯈꯤꯔꯠꯀꯤ ꯑꯣꯏꯔꯣ, ꯑꯩꯅ ꯆꯠꯄꯁꯦ ꯑꯩ ꯀꯔꯤꯝ ꯋꯥꯔꯣꯏꯕ, ꯃꯥꯅ ꯂꯝꯖꯤꯡꯕꯤ ꯀꯔꯤ ꯇꯧꯒꯗꯒꯦ, ꯃꯥꯅ ꯂꯝꯖꯤꯡꯕꯤꯒꯅꯤ꯫ ꯑꯗꯨꯅ ꯑꯩ ꯑꯜꯂꯥꯍꯒꯤ ꯃꯅꯥꯛꯇ ꯆꯠꯂꯅꯦꯕ, ꯍꯥꯏꯗꯤ ꯑꯜꯂꯥꯍꯒꯤ ꯊꯕꯛꯁꯤꯗ ꯇꯧꯔꯅꯦꯕ ꯑꯩ꯫ ꯑꯩꯈꯣꯏ ꯂꯝꯁꯤꯗ ꯂꯩꯔꯔꯣꯏ꯫ ꯇꯁꯦꯡꯅꯃꯛ ꯑꯜꯂꯥꯍꯅ ꯂꯝꯖꯤꯡꯕꯤꯗꯣꯏꯁꯦ ꯑꯜꯂꯥꯍꯒꯤ ꯀꯨꯔꯥꯟꯁꯤꯅꯅꯦꯕꯀꯣ꯫ ꯃꯥꯅ ꯑꯣꯏꯍꯟꯕꯤꯈ꯭ꯔꯦ, ꯍꯥꯏꯗꯤ ꯑꯜꯂꯥꯍꯅ ꯑꯣꯏꯍꯟꯕꯤꯈ꯭ꯔꯦ ꯃꯗꯨ ꯋꯥꯍꯩ ꯑꯃ ꯑꯗꯨꯝ ꯂꯩꯍꯧꯔꯒꯗꯕ ꯃꯥꯒꯤ ꯁꯨꯊꯥꯡꯁꯤꯡꯗ꯫ ꯃꯥꯅ ꯍꯥꯏꯈꯤꯕ ꯋꯥꯍꯩꯗꯣ ꯑꯆꯝꯕ ꯋꯥꯍꯩ ꯅꯠꯇꯦꯕ, ꯑꯗꯨ ꯋꯥꯍꯩꯗꯣ ꯍꯌꯦꯡ ꯐꯥꯎꯕ ꯂꯩꯍꯧꯔꯦꯕ꯫ ꯃꯈꯣꯏꯅ ꯃꯗꯨꯗ ꯍꯟꯖꯤꯟꯖꯔꯛꯅꯕ꯫ ꯃꯈꯣꯏꯗꯨ ꯃꯥꯡꯍꯟꯕꯤꯗꯦꯕ ꯃꯇꯝꯗꯨꯗ ꯃꯈꯣꯏꯗꯨ꯫ ꯑꯖꯥꯕꯅ ꯃꯥꯡꯍꯟꯕꯤꯗꯦꯕ꯫ ꯑꯗꯨꯅ ꯑꯣꯠꯂꯕꯗꯁꯨ ꯀꯣꯟꯅ ꯂꯩꯔꯛꯄ ꯃꯤꯁꯤꯡꯗꯣ "لعلهم يرجعون", ꯃꯈꯣꯏ ꯀꯣꯟꯅ ꯍꯟꯖꯤꯜꯂꯛꯀꯗ꯭ꯔꯥ ꯍꯥꯏꯕꯗꯨ꯫ ꯏꯃꯥꯟ ꯄꯨꯔꯛꯀꯗ꯭ꯔꯥ ꯂꯩꯕ ꯃꯈꯩꯅ, ꯑꯗꯨ ꯃꯈꯣꯏ ꯂꯥꯛꯄ ꯀꯧꯝꯁꯤꯡꯗꯣ ꯀꯣꯟꯅ ꯍꯟꯖꯤꯜꯂꯛꯀꯗ꯭ꯔꯥ, ꯑꯁꯦꯡꯕ ꯂꯥꯛꯀꯗ꯭ꯔꯥ ꯍꯥꯏꯅ ꯃꯥꯡꯍꯟꯕꯤꯗꯦ꯫ ꯃꯈꯣꯏꯗꯨ ꯊꯝꯃꯦꯕ, ꯃꯥꯅ ꯍꯥꯏꯈꯤꯕ ꯋꯥꯍꯩꯗꯨ꯫ ꯅꯠꯇꯦ, ꯑꯩꯅ, ꯍꯥꯏꯗꯤ ꯑꯜꯂꯥꯍꯅ ꯅꯨꯡꯉꯥꯏꯅ ꯊꯝꯕꯤꯈꯤꯕꯅꯤ ꯃꯈꯣꯏꯁꯤꯕꯨ ꯑꯃꯁꯨꯡ ꯃꯈꯣꯏꯒꯤ ꯃꯄꯥꯁꯤꯡꯕꯨ, ꯂꯥꯛꯈꯤꯗ꯭ꯔꯤ ꯐꯥꯎ ꯃꯈꯣꯏꯗ ꯑꯆꯨꯝꯕꯗꯨ, ꯑꯗꯨꯒ ꯃꯌꯦꯛ ꯁꯦꯡꯂꯕ ꯔꯁꯨꯜ ꯑꯃ꯫ ꯍꯦꯛ ꯃꯦꯁꯦꯖ, ꯑꯜꯂꯥꯍꯒꯤ ꯃꯦꯁꯦꯖ ꯀꯨꯔꯥꯟꯁꯦ꯫ ꯅꯕꯤ ꯑꯃ ꯂꯥꯛꯄꯁꯦ, ꯂꯥꯛꯄ ꯃꯇꯝꯗ ꯃꯈꯣꯏꯅ ꯑꯆꯨꯝꯕꯗꯨ ꯂꯥꯛꯑꯀꯥꯟꯗ, ꯑꯆꯨꯝꯕꯗꯨ ꯂꯥꯛꯇ꯭ꯔꯤ ꯐꯥꯎ ꯑꯗꯨꯝ ꯊꯝꯕ꯫ ꯂꯥꯛꯇ꯭ꯔꯤ ꯐꯥꯎꯗꯤ ꯃꯦꯁꯦꯖꯗꯨ? ꯏꯕ꯭ꯔꯥꯍꯤꯝꯒꯤ ꯀꯧꯝꯗꯨ ꯃꯇꯝꯗꯨꯒꯤ ꯃꯥꯡꯍꯟꯗꯦ꯫ ꯃꯦꯁꯦꯖꯗꯨ ꯐꯪꯗ꯭ꯔꯤ ꯐꯥꯎ, ꯑꯜꯂꯥꯍꯒꯤ ꯑꯥꯌꯥꯠꯇꯨ ꯐꯪꯗ꯭ꯔꯤ ꯐꯥꯎ꯫ ꯑꯗꯨꯕꯨ ꯑꯆꯨꯝꯕꯗꯨ ꯃꯈꯣꯏꯗ ꯂꯥꯛꯈꯤꯕ ꯃꯇꯝꯗꯗꯤ ꯃꯈꯣꯏꯅ ꯍꯥꯏꯈꯤ, "ꯃꯁꯤꯗꯤ ꯃꯤꯇ꯭ꯔꯪꯅꯤ꯫ ꯇꯁꯦꯡꯅꯃꯛ ꯑꯩꯈꯣꯏ ꯃꯁꯤ ꯊꯥꯖꯗꯦ꯫" ꯃꯈꯣꯏꯅꯁꯨ ꯍꯥꯏꯌꯦꯕ꯫ ꯃꯈꯣꯏꯅ ꯍꯥꯏꯈꯤ, "ꯀꯔꯤꯒꯤ ꯊꯥꯗꯔꯛꯇꯕꯒꯦ ꯃꯁꯤꯒꯤ ꯀꯨꯔꯥꯟꯁꯤ ꯁꯍꯔ ꯑꯅꯤꯁꯤꯒꯤ ꯑꯆꯧꯕ ꯃꯤ ꯑꯃꯗ? ꯀꯔꯤꯒꯤꯅꯣꯕ ꯁꯤ ꯑꯆꯧꯕ ꯃꯤ ꯑꯃꯅ ꯍꯥꯏꯔꯛꯇ꯭ꯔꯤꯁꯤ? ꯅꯪꯅ ꯍꯦꯛꯇ ꯍꯥꯏꯔꯔꯤꯁꯤ ꯀꯩꯅꯣ?" ꯁꯦꯟꯇꯔ ꯑꯣꯏꯔꯤꯕ ꯂꯝ ꯁꯍꯔ ꯑꯅꯤ ꯂꯩꯔꯤꯁꯤꯗ ꯃꯛꯀꯥꯅꯦ, ꯇꯥꯏꯐꯅꯦ꯫ ꯑꯅꯤꯁꯤ ꯃꯅꯨꯡꯗ ꯏꯅꯥꯛ ꯈꯨꯜꯂ ꯈꯨꯜꯂꯕ ꯆꯥꯎꯔ ꯆꯥꯎꯔꯕ ꯃꯤ ꯂꯩ, ꯃꯆꯤꯟ ꯇꯣꯡꯕ ꯇꯣꯡꯕ ꯃꯤ ꯂꯩ꯫ ꯁꯤꯒꯤ ꯃꯅꯨꯡꯗ ꯑꯜꯂꯥꯍꯅ ꯅꯕꯤ ꯊꯥꯔꯛꯀꯦꯗ ꯑꯗꯨ ꯑꯣꯏꯗꯕ ꯌꯥꯗ꯭ꯔꯕ꯫ ꯌꯇꯤꯝ ꯑꯃ, ꯁꯟ ꯆꯦꯟꯕ ꯅꯨꯄꯥ ꯃꯆꯥ ꯑꯃꯅ ꯅꯕꯤ ꯑꯣꯏꯍꯜꯂꯛꯏꯁꯤꯕꯨ ꯍꯥꯏꯅ ꯃꯣꯏ ꯀꯔꯦꯝꯅ ꯍꯥꯏꯌꯦ꯫ ꯍꯧꯖꯤꯛꯁꯨ ꯍꯥꯏꯗꯅ ꯑꯩꯈꯣꯏꯗ, ꯍꯦꯛꯇ ꯑꯆꯧꯕ ꯃꯤ ꯃꯨꯐꯇꯤ ꯑꯃꯅ, ꯑꯃꯤꯔꯅ ꯍꯥꯏꯒꯗꯕ ꯋꯥꯗꯨ ꯅꯪꯅ ꯍꯦꯛꯇ ꯐꯠꯋꯥ ꯄꯤꯕ ꯌꯥꯕ꯭ꯔꯥ, ꯅꯪꯅ ꯍꯥꯏꯕ ꯌꯥꯕ꯭ꯔꯥ ꯃꯁꯂꯥ ꯍꯥꯏꯅ? ꯑꯗꯨꯒꯤ ꯄꯣꯠꯇꯨꯅꯤ ꯁꯤ꯫ ꯃꯈꯣꯏꯅ ꯌꯦꯜꯂꯤꯕ꯭ꯔꯥ ꯅꯪꯒꯤ ꯔꯕꯀꯤ ꯃꯤꯅꯨꯡꯁꯤꯗꯨ? ꯑꯩꯈꯣꯏꯅꯅꯤ ꯌꯦꯟꯕꯤꯔꯤꯕꯗꯨ, ꯍꯥꯏꯗꯤ ꯑꯜꯂꯥꯍꯅꯅꯤ ꯌꯦꯟꯕꯤꯔꯤꯕꯗꯨ, ꯃꯈꯣꯏꯒꯤ ꯃꯔꯛꯇ ꯃꯈꯣꯏꯒꯤ ꯍꯤꯡꯅꯕꯒꯤ ꯃꯆꯥꯛꯁꯤꯡ ꯇꯥꯏꯕꯪꯒꯤ ꯄꯨꯟꯁꯤꯗ꯫ ꯑꯗꯨꯒ ꯑꯩꯈꯣꯏꯅ, ꯍꯥꯏꯗꯤ ꯑꯜꯂꯥꯍꯅ ꯊꯥꯛ ꯋꯥꯡꯍꯟꯕꯤꯕꯅꯤ ꯃꯈꯣꯏ ꯈꯔꯕꯨ ꯈꯔꯒꯤ ꯃꯊꯛꯇ, ꯃꯈꯣꯏ ꯈꯔꯅ ꯈꯔꯗꯒꯤ ꯊꯕꯛ ꯂꯧꯕ ꯌꯥꯅꯕ꯫ ꯃꯁꯤ ꯑꯜꯂꯥꯍꯅ ꯌꯦꯜꯂꯤꯅꯦ, ꯅꯈꯣꯏꯅ ꯍꯦꯛꯇ ꯑꯗꯨꯁꯨ ꯅꯕꯤ ꯑꯣꯏꯍꯜꯂꯣꯅ ꯍꯥꯏꯔ ꯑꯣꯏꯕ ꯅꯠꯇꯦꯕ꯫ ꯑꯜꯂꯥꯍꯅ ꯀꯔꯝꯕ ꯃꯤꯅ ꯅꯕꯤ ꯑꯣꯏꯍꯜꯂꯒ ꯐꯒꯗꯒꯦ ꯑꯜꯂꯥꯍꯅ ꯍꯦꯟꯅ ꯈꯪꯉꯦꯕ꯫ ꯑꯜꯂꯥꯍꯒꯤ ꯔꯍꯃꯠ ꯌꯦꯜꯂꯤꯕ ꯅꯈꯣꯏꯅ ꯌꯦꯜꯂꯤꯕ ꯅꯠꯇꯦ꯫ ꯅꯈꯣꯏꯅ ꯁꯤꯒꯤ ꯃꯤꯁꯤꯅ ꯆꯥꯎꯏ, ꯁꯤꯅ ꯃꯤꯑꯣꯏꯕꯁꯦ ꯑꯜꯂꯥꯍꯅ ꯏꯟꯁꯥꯟꯗ ꯔꯍꯃꯠ ꯇꯧꯕꯤꯅꯕ ꯅꯠꯇ꯭ꯔꯣ? ꯖꯟꯅꯠ ꯐꯪꯅꯕꯅꯦ꯫ ꯑꯆꯨꯝꯕ ꯂꯝꯕꯤ ꯆꯠꯅꯕ ꯅꯠꯇ꯭ꯔꯣ? ꯑꯗꯨ ꯔꯍꯃꯠꯅꯦꯕ꯫ ꯑꯗꯨ ꯔꯍꯃꯠ ꯌꯦꯟꯕꯁꯤꯕꯨ ꯅꯈꯣꯏꯅ ꯌꯦꯜꯂꯨ ꯍꯥꯏꯕ ꯃꯐꯝꯗ ꯌꯦꯟꯒꯗꯧꯔꯤꯕ꯭ꯔꯥ? ꯑꯩꯅ ꯈꯪꯅ ꯌꯦꯜꯂꯛꯑꯕꯅꯤ꯫ ꯅꯈꯣꯏꯅ ꯌꯦꯟꯗꯧꯔꯤꯕ꯭ꯔꯥ? ꯑꯩꯈꯣꯏ ꯑꯣꯏꯍꯟꯅꯤꯡꯕ ꯃꯐꯝꯗ ꯑꯣꯏꯍꯟꯕ ꯌꯥꯕ ꯅꯠꯇꯦ꯫ ꯑꯗꯨꯕꯨ ꯅꯪꯒꯤ ꯔꯕꯀꯤ ꯃꯤꯅꯨꯡꯁꯤꯅꯗꯤ ꯍꯦꯟꯅ ꯐꯕꯅꯤ, ꯃꯈꯣꯏꯅ ꯄꯩꯁꯜꯂꯤꯕ ꯑꯗꯨꯗꯒꯤꯗꯤ꯫ ꯀꯔꯤꯒꯨꯝꯕ ꯃꯤꯑꯣꯏꯕꯁꯤꯅ ꯊꯥꯖꯗꯕꯁꯤꯡꯒꯤ ꯖꯥꯇꯤ ꯑꯃꯈꯛꯇ ꯑꯣꯏꯈꯤꯔꯝꯂꯣꯏꯗꯕ ꯑꯣꯏꯔꯕꯗꯤ, ꯑꯩꯈꯣꯏꯅ ꯆꯥꯟꯗꯤꯒꯤ ꯑꯣꯏꯍꯟꯕꯤꯔꯝꯒꯗꯕꯅꯤ ꯊꯧꯖꯥꯜ ꯍꯩꯕꯗꯨꯕꯨ ꯊꯥꯖꯗꯕꯁꯤꯡꯗꯨꯒꯤ ꯌꯨꯝꯁꯤꯡꯗꯨꯒꯤ ꯁꯤꯂꯤꯡꯁꯤꯡ ꯑꯃꯗꯤ ꯁꯤꯔꯤꯁꯤꯡꯗꯨ ꯑꯗꯨꯅ ꯃꯈꯣꯏꯅ ꯀꯥꯈꯠꯂꯤꯕ, ꯃꯗꯨꯗ ꯃꯈꯣꯏꯅ ꯀꯥꯈꯠꯂꯤꯕ꯫ ꯁꯤꯗ ꯍꯥꯏꯔꯤꯁꯤ ꯒ꯭ꯌꯥꯟ ꯇꯥꯔꯕ ꯀꯔꯤꯅꯣ? ꯀꯔꯤꯒꯨꯝꯕ ꯃꯤꯑꯣꯏꯕꯁꯤꯅ ꯊꯥꯖꯗꯕꯁꯤꯡꯒꯤ ꯖꯥꯇꯤ ꯑꯃꯈꯛꯇ ꯑꯣꯏꯈꯤꯔꯝꯂꯣꯏꯗꯕ ꯑꯣꯏꯔꯕꯗꯤ, ꯊꯥꯖꯕ ꯉꯥꯛꯇ ꯑꯣꯏꯔꯣꯏꯗꯕ ꯑꯣꯏ꯫ ꯅꯠꯂꯝꯗ꯭ꯔꯗꯤ ꯑꯩꯈꯣꯏꯅ ꯆꯥꯟꯗꯤꯒꯤ ꯑꯣꯏꯍꯟꯕꯤꯔꯝꯒꯗꯕꯅꯤ ꯊꯧꯖꯥꯜ ꯍꯩꯕꯗꯨꯕꯨ ꯊꯥꯖꯗꯕꯁꯤꯡꯗꯨꯒꯤ ꯌꯨꯝꯁꯤꯡꯗꯨꯒꯤ ꯁꯤꯂꯤꯡꯁꯤꯡ꯫ ꯑꯗꯨꯒꯤꯗꯨ ꯑꯣꯏꯍꯟꯅꯤꯡꯗꯗꯅꯅꯦꯕ ꯑꯩꯅ ꯅꯈꯣꯏꯕꯨ ꯑꯃꯗꯅ ꯈꯔ ꯄꯤꯕ, ꯑꯃꯗꯅ ꯈꯔ ꯄꯤꯕ, ꯃꯊꯛꯇ ꯌꯥꯎꯈ꯭ꯔꯦ, ꯑꯗꯨ ꯑꯥꯔꯊꯗꯣ ꯑꯩ ꯂꯧꯗ꯭ꯔꯦꯕ꯫ ꯑꯃꯅ ꯑꯃꯕꯨ ꯍꯦꯜꯍꯜꯂꯤ, ꯀꯩꯅꯣ, ꯑꯃꯅ ꯑꯃꯗꯒꯤ ꯃꯤꯅꯥꯏ ꯂꯧ ꯑꯣꯏꯅꯕ ꯊꯕꯛ ꯈꯥꯡꯅꯕꯅꯦ꯫ ꯏꯅꯥꯛ ꯈꯨꯟꯕꯅ ꯂꯥꯏꯔꯕꯗ ꯃꯇꯦꯡ ꯂꯧꯏ, ꯂꯥꯏꯔꯕꯅ ꯏꯅꯥꯛ ꯈꯨꯟꯕꯗ ꯃꯇꯦꯡ ꯂꯧꯏ, ꯁꯨꯃꯥꯏꯅ ꯇꯧꯅꯅꯕꯒꯤꯗꯃꯛꯇ ꯃꯊꯛꯇ ꯌꯥꯎꯕꯁꯦ ꯑꯗꯨꯅ ꯂꯥꯟ ꯇꯧꯒꯦꯗꯤ ꯂꯣꯏꯅꯃꯛ ꯍꯦꯛꯇ ꯏꯅꯥꯛ ꯀꯩꯔꯥꯛ ꯈꯨꯜꯍꯟꯕ ꯌꯥꯏꯑꯕ꯫ ꯑꯗꯨꯃꯥꯏꯅ ꯏꯅꯥꯛ ꯀꯩꯔꯥꯛ ꯂꯣꯏ ꯄꯨꯟꯅ ꯈꯨꯜꯍꯜꯂꯕ, ꯁꯅꯥ ꯂꯨꯄꯥꯅ ꯊꯜꯍꯜꯂꯕ, ꯑꯗꯨ ꯑꯩꯈꯣꯏꯗꯤ ꯅꯈꯣꯏꯁꯤ ꯂꯣꯏꯅ ꯀꯥꯞꯄ ꯂꯣꯏꯔꯛꯀꯅꯤ꯫ ꯑꯃꯁꯨꯡ ꯃꯈꯣꯏꯒꯤ ꯌꯨꯝꯁꯤꯡꯗꯨꯒꯤ ꯊꯣꯡꯁꯤꯡ ꯑꯃꯗꯤ ꯀꯥꯡꯊꯣꯜꯁꯤꯡꯗꯨ ꯆꯥꯟꯗꯤꯒꯤ, ꯃꯗꯨꯗ ꯃꯈꯣꯏꯅ ꯉꯥꯊꯔꯤꯕ꯫ ꯁꯤ ꯂꯣꯏꯅ ꯑꯣꯏꯍꯟꯕ ꯌꯥꯏꯑꯕ, ꯑꯜꯂꯥꯍꯅ ꯑꯣꯏꯍꯟꯒꯦꯗꯤ꯫ ꯇꯧꯒꯦꯗꯤ ꯂꯣꯏꯅ ꯇꯧꯕ ꯌꯥꯏ꯫ ꯇꯧꯗ꯭ꯔꯁꯨ ꯃꯈꯣꯏ ꯂꯣꯏꯅ ꯀꯥꯐꯤꯔ ꯑꯣꯏ, ꯊꯥꯖꯔꯣꯏꯗꯧꯔꯤꯕ꯫ ꯑꯃꯁꯨꯡ ꯁꯅꯥꯒꯤ ꯂꯩꯇꯦꯡꯁꯤꯡ ꯑꯗꯨꯕꯨ ꯄꯨꯝꯅꯃꯛꯇꯨ ꯀꯔꯤꯁꯨ ꯅꯠꯇꯦ, ꯇꯥꯏꯕꯪ ꯄꯨꯟꯁꯤꯒꯤ ꯅꯨꯡꯉꯥꯏꯕ ꯅꯠꯇꯅ꯫ ꯅꯪꯒꯤ ꯔꯕꯀꯤ ꯃꯅꯥꯛꯀꯤ ꯑꯈꯦꯔꯠꯇꯨꯗꯤ ꯆꯨꯝꯅ ꯆꯠꯆꯕꯁꯤꯡꯇꯒꯤꯅꯤ꯫ ꯀꯅꯥꯒꯨꯝꯕꯅ ꯃꯁꯥꯕꯨ ꯃꯃꯤꯠ ꯇꯥꯡꯍꯟꯖꯔꯕ, ꯄꯤꯔꯤꯕ ꯃꯌꯥꯝꯁꯤꯅꯦ, ꯄꯤꯔꯤꯕ ꯃꯌꯥꯝꯁꯦ ꯁꯤ ꯗꯨꯅꯤꯌꯥꯒꯤ ꯃꯇꯝ ꯈꯔ ꯀꯥꯟꯅꯕꯅꯦꯕ꯫ ꯑꯈꯦꯔꯠꯀꯤꯗꯨꯅꯦꯕ ꯐꯔꯤꯁꯦ, ꯑꯈꯦꯔꯠꯀꯤ ꯐꯅꯕ ꯍꯥꯏꯅꯅꯦꯕ ꯑꯩꯅ ꯅꯈꯣꯏꯕꯨ ꯑꯃꯗꯅ ꯌꯥꯝ ꯄꯤꯕ, ꯑꯃꯗꯅ ꯌꯥꯝꯅ ꯄꯤꯗꯕ ꯇꯧꯔꯤꯁꯦ꯫ ꯀꯅꯥꯒꯨꯝꯕꯅ ꯃꯁꯥꯕꯨ ꯃꯃꯤꯠ ꯇꯥꯡꯍꯟꯖꯔꯕ, ꯑꯣꯟꯊꯣꯛꯅ ꯊꯧꯖꯥꯜ ꯍꯩꯕꯗꯨꯕꯨ ꯅꯤꯡꯁꯤꯡꯕꯗꯒꯤ ꯑꯜꯂꯥꯅ ꯈꯟꯕꯤ ꯃꯥꯒꯤ ꯁꯩꯇꯥꯟ ꯑꯃ꯫ ꯑꯗꯨꯗꯒꯤꯗꯤ ꯃꯥꯅ ꯑꯣꯏꯔꯒꯅꯤ ꯃꯥꯒꯤ ꯂꯣꯏꯅꯕ ꯃꯔꯨꯞ, ꯁꯩꯇꯥꯟꯗꯨ ꯃꯔꯨꯞ ꯑꯣꯏꯈ꯭ꯔꯅꯦ꯫ ꯑꯜꯂꯥꯅ ꯄꯤꯔꯤꯕ ꯊꯧꯖꯥꯜ ꯃꯌꯥꯝ, ꯑꯜꯂꯥꯒꯤ ꯅꯤꯌꯥꯃꯠꯁꯤ, ꯀꯨꯔꯥꯟꯁꯤꯕꯨ ꯍꯥꯏꯔꯣꯅꯦ꯫ ꯀꯨꯔꯥꯟꯁꯤꯗ ꯑꯩꯈꯣꯏꯗ ꯉꯁꯥꯏ ꯇꯥꯛꯏꯕ ꯑꯥꯌꯥꯠ ꯃꯌꯥꯝꯁꯤ꯫ 36ꯁꯨꯕ꯫ ꯁꯤꯁꯦ ꯃꯥꯅ ꯈꯟꯊꯗꯅ ꯃꯃꯤꯠꯇꯨ ꯇꯥꯡꯒꯦꯅ ꯇꯥꯡꯉꯣꯅꯦ꯫ ꯃꯨꯛꯇꯅ ꯂꯩꯔꯣ ꯗꯨꯅꯤꯌꯥꯁꯤꯗ꯫ ꯑꯜꯂꯥꯒꯤ ꯑꯥꯌꯥꯠꯁꯤꯡꯁꯤ ꯈꯟꯊꯗꯕꯤꯗ, ꯑꯜꯂꯥꯅ ꯗꯨꯅꯤꯌꯥꯁꯤꯗ ꯃꯉꯣꯟꯗ ꯄꯤꯔꯤꯕ ꯅꯤꯌꯥꯃꯠꯁꯨ ꯈꯟꯊꯗ꯭ꯔꯦ꯫ ꯑꯜꯂꯥꯅ ꯁꯤꯜꯂꯤꯕ ꯁꯥꯏꯟ ꯃꯌꯥꯝꯁꯤ, ꯅꯤꯁꯥꯟ ꯃꯌꯥꯝꯁꯤ ꯃꯃꯤꯠ ꯇꯥꯡꯕ ꯑꯣꯏꯗ ꯂꯩꯔꯦ꯫ ꯁꯩꯇꯥꯟ ꯑꯃ ꯃꯔꯨꯞ ꯑꯣꯏꯅ ꯁꯦꯝꯃꯛꯑꯅꯦ꯫ ꯇꯁꯦꯡꯅꯃꯛ ꯃꯈꯣꯏꯗꯨꯅ ꯂꯣꯏꯅꯕ ꯃꯔꯨꯞꯁꯤꯡꯗꯨꯅ, ꯍꯥꯏꯗꯤ ꯁꯩꯇꯥꯟꯗꯨꯅ ꯊꯩꯗꯣꯛꯄꯅꯤ ꯃꯈꯣꯏꯕꯨ ꯂꯝꯕꯤꯗꯨꯗꯒꯤ, ꯑꯗꯨꯕꯨ ꯃꯈꯣꯏꯅꯗꯤ ꯈꯟꯒꯅꯤ ꯃꯈꯣꯏꯕꯨ ꯆꯨꯝꯅ ꯂꯝꯖꯤꯡꯕꯤꯔꯕꯅꯤ ꯍꯥꯏꯅ꯫ ꯁꯤꯁꯤꯗ ꯑꯩꯅ ꯈꯟꯊꯕꯗ ꯁꯤ ꯁꯩꯇꯥꯟꯁꯤ ꯑꯩ ꯋꯥꯈꯜꯗ ꯍꯧꯖꯤꯛ ꯃꯤ ꯑꯣꯏꯅ ꯁꯤꯁꯨ ꯑꯣꯏꯕ ꯌꯥꯏꯑꯕ꯫ ꯀꯨꯔꯥꯟꯁꯤ ꯄꯥꯏꯍꯧꯗ꯭ꯔꯦ, ꯑꯜꯂꯥꯒꯤ ꯑꯥꯌꯥꯠꯁꯤ ꯈꯪꯍꯧꯗ꯭ꯔꯦ, ꯊꯤꯍꯧꯗ꯭ꯔꯦ, ꯇꯥꯍꯧꯗ꯭ꯔꯦ꯫ ꯑꯗꯨ ꯑꯣꯏꯗꯤ ꯍꯧꯖꯤꯛꯀꯤ ꯃꯤ ꯁꯩꯇꯥꯟꯗꯨꯅ ꯑꯗꯨꯝ ꯄꯨꯔ ꯆꯠꯈꯤꯕ ꯇꯥꯕ꯫ ꯑꯗꯨ ꯑꯆꯨꯝꯕꯅꯤ, ꯁꯤꯗꯤ ꯁꯨꯟꯅꯠꯅꯤ, ꯃꯍꯤꯃ ꯁꯋꯥꯕꯀꯤ ꯊꯕꯛꯅꯤ, ꯁꯋꯥꯕꯀꯤ ꯊꯕꯛꯅꯤ ꯍꯥꯏꯅ ꯄꯨꯔ ꯑꯗꯨꯝ ꯆꯠꯈ꯭ꯔꯦꯗꯅ꯫ ꯆꯥꯎꯅ, ꯐꯖꯅ ꯅꯥꯟꯅ, ꯁꯤꯠ ꯅꯥꯟꯅ ꯅꯃꯥꯖꯒ ꯁꯣꯟꯗꯅ ꯑꯗꯨꯝ ꯑꯔꯥꯟꯕꯗꯤ ꯃꯌꯥꯝ ꯇꯧꯔꯒ ꯃꯥꯅ ꯆꯠꯂꯤꯕ ꯅꯤꯌꯣꯝꯗꯣ ꯆꯨꯝꯃꯦ꯫ ꯑꯗꯨꯝ ꯆꯠꯈ꯭ꯔꯗꯕꯅꯤ꯫ ꯂꯣꯏ ꯌꯥꯎꯔꯤꯕꯅꯤ꯫ ꯃꯤꯡ ꯄꯟꯗꯅ ꯍꯥꯏꯕ ꯏꯁꯥ ꯏꯁꯥꯅ ꯈꯟꯊꯒꯗꯕꯅꯤ꯫ ꯐꯠꯇꯨꯝ ꯐꯠꯅꯅꯤ ꯃꯤꯡ ꯄꯜꯂꯔꯗꯤ꯫ ꯐꯠꯅꯅꯤ꯫ ꯃꯥꯅ ꯑꯩꯈꯣꯏꯗ, ꯍꯥꯏꯗꯤ ꯑꯜꯂꯥꯗ ꯂꯥꯛꯇ꯭ꯔꯤ ꯐꯥꯎ ꯕꯤꯆꯥꯔꯒꯤ ꯅꯨꯃꯤꯠꯇ, ꯃꯇꯝ ꯑꯗꯨ ꯐꯥꯎꯅꯦꯕ ꯃꯥꯅ ꯆꯠꯈꯤꯗꯧꯔꯤꯁꯤ ꯍꯣꯏꯗꯅ꯫ ꯃꯇꯝꯗꯨꯗꯗꯤ ꯃꯥꯅ ꯍꯥꯏꯔꯛꯀꯅꯤ, "ꯑꯣ, ꯑꯣ, ꯑꯩ ꯑꯃꯁꯨꯡ ꯅꯪꯒꯤ ꯃꯔꯛꯇ ꯂꯩꯔꯝꯂꯕꯗꯤꯀꯣ ꯅꯣꯡꯄꯣꯛ ꯑꯅꯤꯒꯤ ꯂꯥꯞꯅꯕꯁꯤ꯫" ꯃꯩꯃ ꯅꯪꯁꯦ ꯑꯩꯒ ꯑꯗꯨꯛꯀꯤ ꯃꯇꯤꯛ ꯊꯥꯞꯅꯔꯝꯃꯗꯤ ꯀꯌꯥ ꯅꯨꯡꯉꯥꯏꯒꯗꯕ꯫ ꯑꯗꯨ ꯅꯨꯃꯤꯠꯇꯨꯗ ꯌꯥꯔꯔꯣꯏ꯫ ꯁꯨꯃꯥꯏꯅ ꯍꯥꯏꯔꯛꯀꯅꯤ, "ꯀꯌꯥꯗ ꯐꯠꯈꯤꯗ꯭ꯔꯕ ꯂꯣꯏꯅꯕ ꯃꯔꯨꯞꯅꯣ ꯅꯪꯁꯦ? ꯅꯪꯕꯨ ꯑꯩꯅ ꯑꯩꯒꯤ ꯑꯃꯤꯔꯅꯦ ꯁꯦꯝꯃꯨꯕꯁꯦ ꯀꯌꯥ ꯐꯠꯈꯤꯗ꯭ꯔꯃꯣ? ꯑꯣ, ꯑꯣꯏꯖꯔꯝꯗ꯭ꯔꯦ꯫ ꯑꯇꯣꯞꯄ ꯑꯥꯌꯥꯠꯇꯁꯨ ꯃꯌꯥꯝ ꯌꯥꯎꯈ꯭ꯔꯕꯅꯤꯗ ꯁꯤ꯫ ꯀꯥꯟꯅꯕ ꯑꯣꯏꯔꯔꯣꯏ ꯃꯈꯣꯏꯗ ꯅꯨꯃꯤꯠ ꯑꯗꯨꯗ ꯅꯈꯣꯏꯅ ꯑꯔꯥꯟꯕ ꯇꯧꯔꯛꯂꯕꯅꯤꯅ, ꯑꯗꯨꯒ ꯅꯈꯣꯏꯅ ꯗꯟꯗꯤꯗꯨꯗ ꯁꯔꯨꯛ ꯌꯥꯃꯤꯟꯅꯔꯒꯗꯕꯅꯤꯅ꯫ ꯅꯪꯒꯤ ꯃꯔꯨꯞꯇꯨꯁꯨ ꯀꯩꯁꯨ ꯄꯨꯟꯅ ꯗꯟꯗꯤꯗꯨ ꯁꯔꯨꯛ ꯌꯥꯃꯤꯟꯅꯔꯅꯤ, ꯀꯔꯤꯝ ꯀꯥꯟꯅꯔꯣꯏ꯫ ꯑꯗꯨꯅ ꯉꯝꯒꯗ꯭ꯔꯥ ꯅꯪꯅ, ꯑꯣ ꯃꯨꯍꯝꯃꯗ ꯁꯜꯂꯜꯂꯥꯍꯨ ꯑꯂꯩꯍꯤ ꯋꯁꯜꯂꯝ, ꯇꯥꯍꯟꯕ ꯅꯥꯄꯪꯕꯕꯨ, ꯅꯠꯇ꯭ꯔꯒ ꯂꯝꯖꯤꯡꯕ ꯃꯤꯇꯥꯡꯕꯕꯨ, ꯅꯠꯇ꯭ꯔꯒ ꯃꯌꯦꯛ ꯁꯦꯡꯅ ꯂꯪꯐꯩꯅꯕꯗ ꯂꯩꯔꯕ ꯑꯃꯕꯨ? ꯁꯤ ꯔꯁꯨꯜꯗ ꯍꯥꯏꯔꯤꯃꯤ, ꯗꯥꯏꯔꯦꯛ ꯍꯥꯏꯕꯕꯨꯗꯤ ꯃꯇꯝꯗꯨꯗ꯫ ꯍꯧꯖꯤꯛ ꯑꯩꯈꯣꯏꯗꯁꯨ ꯀꯅꯥꯒꯨꯝꯕ ꯑꯃ ꯂꯝꯖꯤꯡꯕ ꯉꯝꯒꯗ꯭ꯔꯥ? ꯃꯤ ꯑꯃꯅ, ꯑꯆꯧꯕ ꯃꯤ, ꯃꯨꯐꯇꯤ ꯑꯆꯧꯕ ꯑꯃꯅ ꯃꯤ ꯑꯃ ꯂꯝꯖꯤꯡꯕ ꯇꯥꯛꯄ ꯉꯝꯒꯗ꯭ꯔꯥ ꯍꯥꯏꯕ? ꯑꯗꯨꯗꯤ ꯔꯁꯨꯜꯁꯤ ꯁꯨꯝꯅ ꯄꯥꯎ ꯌꯧꯍꯟꯕꯇꯅꯤ, ꯃꯦꯁꯦꯖ ꯌꯧꯍꯟꯕꯇꯅꯤ, ꯆꯦꯛꯁꯤꯟ ꯋꯥ ꯍꯥꯏꯕꯇꯅꯤ ꯍꯥꯏꯔꯤꯁꯤ꯫ ꯄꯣꯠ ꯑꯃ ꯌꯧꯍꯟꯕꯁꯤꯗꯤ ꯄꯣꯠ ꯑꯃ ꯑꯩꯅ ꯅꯉꯣꯟꯗ ꯄꯤꯔꯁꯦ, ꯁꯤ ꯃꯊꯪ ꯄꯤꯈꯣ ꯍꯥꯏꯕꯒꯨꯝꯕꯅꯦꯕ꯫ ꯁꯤ ꯄꯣꯠꯁꯤ ꯃꯉꯣꯟꯗ ꯄꯤꯈꯣ ꯍꯥꯏꯕꯅꯦꯕ꯫ ꯃꯥ ꯈꯟꯊꯧ ꯍꯥꯏꯅ꯫ ꯑꯗꯨꯅꯦꯕ ꯔꯁꯨꯜ ꯊꯥꯔꯛꯏꯁꯤ꯫ ꯑꯗꯨꯒ ꯁꯤꯗ ꯑꯩꯈꯣꯏꯅ ꯑꯩꯈꯣꯏ ꯃꯁꯦꯟ ꯂꯥꯠꯆꯤꯟꯅꯗ ꯂꯩꯔꯤꯃꯦꯕ꯫ ꯃꯥꯅ ꯍꯥꯏꯈ꯭ꯔꯗꯤ ꯂꯣꯏꯔꯦ꯫ ꯁꯤ ꯈꯟꯊꯕ ꯌꯥꯕ ꯄꯣꯠ ꯉꯥꯛꯇꯅꯤ꯫ ꯑꯗꯨꯅ ꯉꯝꯒꯗ꯭ꯔꯥ ꯅꯪꯅ, ꯑꯣ ꯃꯨꯍꯝꯃꯗ, ꯇꯥꯍꯟꯕ? ꯁꯤ ꯇꯧꯈ꯭ꯔꯦꯀꯣ꯫ ꯑꯩꯈꯣꯏꯅ, ꯍꯥꯏꯗꯤ ꯑꯜꯂꯥꯍꯅ ꯄꯨꯊꯣꯛꯈ꯭ꯔꯕꯁꯨ ꯅꯪꯕꯨ ꯁꯤꯍꯟꯗꯨꯅ, ꯇꯁꯦꯡꯅꯃꯛ ꯑꯩꯈꯣꯏꯅ ꯂꯃꯟ ꯂꯧꯒꯅꯤ ꯃꯈꯣꯏꯗꯒꯤ꯫ ꯔꯁꯨꯜꯁꯤ ꯁꯤꯍꯟꯈ꯭ꯔꯣ, ꯅꯠꯇ꯭ꯔꯒ ꯀꯨꯔꯥꯟꯒꯤ ꯃꯦꯁꯦꯖ ꯄꯨꯔꯛꯏ ꯃꯤꯁꯤ ꯁꯤꯍꯟꯈ꯭ꯔꯣ꯫ ꯁꯤꯈ꯭ꯔꯦ, ꯆꯠꯈ꯭ꯔꯦ, ꯄꯣꯠꯇꯤ ꯃꯥ ꯊꯅꯝꯃꯦ, ꯄꯥꯏꯔꯒ ꯃꯤ ꯃꯈꯣꯏꯗ ꯍꯥꯏꯔꯝꯃꯦ꯫ ꯑꯗꯨꯒꯤ ꯃꯇꯨꯡꯗꯅꯦ, ꯑꯗꯨꯒꯤ ꯃꯇꯨꯡꯗ ꯑꯜꯂꯥꯍꯅ ꯂꯃꯟ ꯂꯧꯒꯅꯦꯕ꯫ ꯁꯤꯈ꯭ꯔꯁꯨ꯫ ꯀꯨꯔꯥꯟ ꯄꯥꯏꯔꯛꯏꯕ, ꯃꯦꯁꯦꯖ ꯄꯨꯔꯛꯏꯕ ꯔꯁꯨꯜꯗꯨ, ꯄꯥꯏꯒꯝꯕꯔꯗꯨ ꯁꯤꯈ꯭ꯔ ꯃꯇꯨꯡꯗ ꯂꯃꯟ ꯂꯧꯒꯅꯦꯕ꯫ ꯅꯠꯇ꯭ꯔꯒ ꯑꯩꯈꯣꯏꯅ ꯎꯍꯜꯂꯕꯁꯨ ꯅꯉꯣꯟꯗ, ꯑꯜꯂꯥꯍꯅ ꯎꯍꯜꯂꯕꯁꯨ ꯅꯉꯣꯟꯗ, ꯅꯠꯇ꯭ꯔꯒ ꯎꯍꯟꯗ꯭ꯔꯕꯁꯨ ꯑꯩꯈꯣꯏꯅ ꯋꯥꯗꯥ ꯇꯧꯈꯤꯕꯗꯨ ꯃꯈꯣꯏꯗ, ꯇꯁꯦꯡꯅꯃꯛ ꯑꯩꯈꯣꯏꯗꯤ ꯉꯝꯕꯅꯤ ꯃꯈꯣꯏꯒꯤ ꯃꯊꯛꯇ ꯇꯧꯅꯤꯡꯕꯗꯨ ꯇꯧꯕ꯫ ꯁꯤ ꯀꯨꯔꯥꯟꯁꯦ ꯊꯥꯔꯛꯏꯕ ꯔꯁꯨꯜꯗꯨ, ꯅꯠꯇ꯭ꯔꯒ ꯀꯨꯔꯥꯟꯁꯦ ꯈꯪꯍꯜꯂꯤꯕ ꯃꯤꯗꯨ, ꯃꯉꯣꯟꯗ ꯑꯜꯂꯥꯍꯅ ꯍꯥꯏꯔꯤꯕ ꯋꯥꯗꯥꯁꯤꯡꯁꯤ ꯎꯔꯁꯨ ꯎꯗ꯭ꯔꯁꯨ ꯑꯜꯂꯥꯍꯅ ꯀꯣꯟꯅ ꯇꯧꯍꯧꯒꯅꯦ, ꯇꯧꯒꯅꯦ꯫ ꯎꯔꯤꯉꯩ ꯇꯧꯔꯁꯨ ꯉꯝꯃꯤ, ꯆꯠꯈ꯭ꯔꯒ ꯇꯧꯔꯁꯨ ꯉꯝꯃꯦ꯫ ꯀꯣꯟꯅ ꯊꯥꯔꯛꯄꯁꯨ ꯉꯝꯃꯦ꯫ ꯑꯗꯨꯅ ꯆꯦꯠꯅ ꯌꯥꯅ ꯅꯉꯣꯟꯗ ꯐꯣꯡꯗꯣꯔꯛꯂꯤꯕꯗꯨꯗ ꯅꯪ ꯑꯗꯨ ꯃꯈꯣꯏꯅ ꯍꯥꯏꯔꯦ, ꯃꯌꯥꯝ ꯍꯥꯏꯔꯦꯅ, ꯑꯖꯥꯕ ꯄꯨꯔꯛꯑꯣꯅ ꯍꯥꯏꯔꯦꯅꯅꯦ, ꯑꯖꯥꯕꯇꯨ ꯄꯨꯔꯛꯇꯕꯗꯒꯤ ꯅꯪ ꯋꯥꯔꯤꯗꯣ꯫ ꯋꯥꯔꯨꯅꯨ꯫ ꯋꯥꯔꯨꯅꯨ, ꯑꯖꯥꯕ ꯄꯨꯔꯛꯇ꯭ꯔꯤꯁꯤ ꯃꯈꯣꯏ ꯃꯇꯝ ꯄꯤꯕꯤꯕꯩ ꯋꯥꯅꯤ꯫ ꯅꯪ ꯇꯧꯒꯗꯕ ꯊꯕꯛꯁꯤꯗꯤ ꯁꯤ ꯀꯨꯔꯥꯟꯁꯤꯗ ꯇꯧꯕꯤ ꯇꯧ꯫ ꯅꯉꯣꯟꯗ ꯋꯥꯍꯤ ꯇꯧꯔꯛꯏ ꯋꯥꯁꯦ ꯅꯪ ꯆꯦꯠꯅ ꯄꯥꯏꯌꯨ꯫ ꯑꯗꯨꯅ ꯆꯦꯠꯅ ꯌꯥꯅꯧ, ꯅꯉꯣꯟꯗ ꯐꯣꯡꯗꯣꯔꯛꯂꯤꯕꯗꯨꯗ ꯇꯁꯦꯡꯅꯃꯛ ꯅꯪ ꯂꯩꯔꯤꯕꯅꯤ ꯆꯨꯝꯗ꯭ꯔꯤꯡ ꯆꯨꯝꯕ ꯂꯝꯕꯤꯗ꯫ ꯁꯤ ꯀꯨꯔꯥꯟꯁꯤꯗ ꯑꯜꯂꯥꯍꯅ ꯍꯥꯏꯔꯤꯕ ꯑꯌꯥꯠꯁꯤꯗ ꯆꯦꯠꯅ ꯄꯥꯏꯔ ꯂꯩꯌꯣ꯫ ꯅꯪ ꯆꯤꯡꯅꯔꯨꯅꯨ, ꯃꯈꯣꯏꯅ ꯑꯖꯥꯕ ꯊꯥꯔꯛꯑꯣ ꯍꯥꯏꯔꯦ꯫ ꯏꯄꯥ ꯏꯄꯨꯗꯩ ꯆꯠꯂꯤꯗꯨꯅ ꯆꯨꯝꯃꯦꯅ ꯌꯦꯠꯂꯣ꯫ ꯑꯃ ꯑꯣꯏꯔꯣ, ꯑꯃ ꯑꯣꯏꯔꯣ, ꯑꯩꯈꯣꯏꯒꯤ ꯑꯃꯤꯔ꯫ ꯀꯨꯔꯥꯟꯁꯤꯗ ꯍꯥꯏꯔꯤꯁꯤ ꯂꯣꯏ ꯆꯨꯝꯃꯦꯅ ꯑꯩꯈꯣꯏ ꯏꯃꯥꯟ ꯄꯣꯔꯛꯏ, ꯀꯨꯔꯥꯟꯁꯤꯗ ꯍꯥꯏꯔꯤꯁꯤ ꯃꯉꯥ ꯆꯨꯝꯃꯤ, ꯑꯜꯂꯥꯍꯅ ꯍꯥꯏꯕꯅꯦꯅ ꯊꯥꯖꯔꯕ ꯃꯇꯨꯡꯗ ꯀꯅꯥꯒꯨꯝꯕꯅ ꯑꯃ ꯑꯃ ꯍꯥꯏꯔꯛꯄꯗꯣ ꯀꯔꯤꯝ ꯆꯤꯡꯅꯔꯨꯅꯨ꯫ ꯀꯔꯤꯝ ꯆꯤꯡꯅꯔꯨꯅꯨ꯫ ꯀꯨꯔꯥꯟꯁꯤꯗ ꯆꯦꯠꯅ ꯌꯥꯅꯧ꯫ ꯑꯃꯅ ꯑꯃ ꯐꯇ꯭ꯋꯥ ꯃꯌꯥꯝ ꯄꯤꯁꯤꯜꯂꯛꯑꯁꯨ꯫ ꯇꯁꯦꯡꯅꯃꯛ ꯃꯁꯤ ꯅꯤꯡꯁꯤꯡꯕꯤꯕ ꯑꯃꯅꯤ ꯅꯉꯣꯟꯗ ꯑꯃꯁꯨꯡ ꯅꯪꯒꯤ ꯃꯤꯁꯤꯡꯗ꯫ ꯅꯪꯒꯤ ꯃꯤꯁꯤꯡꯗ ꯌꯥꯎꯔꯛꯑꯕꯁꯤ ꯄꯨꯟꯅ ꯊꯨꯅ ꯅꯈꯣꯏ ꯈꯨꯗꯤꯡꯃꯛꯇ ꯋꯥꯍꯪ ꯇꯧꯒꯗꯧꯔꯤꯕꯅꯤ꯫ ꯌꯥꯔꯦ, ꯁꯤ ꯐꯥꯎ ꯇꯥꯔꯦ, ꯇꯥꯡꯀꯛ ꯑꯃ꯫ ꯁꯗꯀꯜꯂꯥꯍꯨꯜ ꯑꯖꯤꯝ꯫ ꯊꯨꯅ ꯋꯥꯍꯪ ꯇꯧꯅꯦ꯫ ꯁꯤꯁꯤꯡꯗꯤ ꯑꯩꯈꯣꯏ ꯏꯁꯥ ꯏꯁꯥꯒꯤ ꯈꯟꯊꯕ ꯑꯃ ꯗꯔꯀꯥꯔ ꯂꯩꯇ꯭ꯔꯥ? ꯃꯥꯅ ꯍꯥꯏꯔꯤ, ꯃꯥꯅ ꯇꯥꯛꯏ ꯍꯥꯏꯅ ꯌꯥꯅꯕ ꯂꯩꯕ꯫ ꯅꯈꯣꯏꯗ ꯋꯥꯍꯪ ꯇꯧ꯫